ꯍꯦꯜꯂꯣ, ꯒꯨꯗ ꯃꯣꯔꯅꯤꯡ ꯃꯌꯥꯝ꯫ ꯉꯁꯤꯗꯤ ꯑꯩ ꯚꯤꯗꯤꯑꯣ ꯑꯃ ꯄꯨꯔꯒ ꯂꯥꯛꯆꯔꯦ꯫ ꯃꯌꯥꯝꯗ ꯚꯤꯗꯤꯑꯣ ꯑꯃ ꯌꯦꯡꯍꯟꯖꯒꯦ꯫ ꯃꯌꯥꯝ, ꯑꯁꯤꯒꯤ ꯃꯐꯝꯁꯦ ꯀꯗꯥꯏꯗꯅꯣ ꯃꯌꯥꯝꯅ ꯑꯝꯇ ꯃꯨꯟꯅ ꯌꯦꯡꯕꯤꯌꯨ꯫ ꯁꯥꯎꯠ ꯀꯣꯔꯤꯌꯥ, ꯒꯣꯋꯥ ꯍꯥꯏꯕ ꯃꯐꯝꯗꯨꯅꯤ, ꯒꯥꯔꯗꯦꯟꯅꯤ꯫ ꯑꯩꯈꯣꯏꯒꯤ ꯃꯅꯨꯡꯗ ꯑꯩꯈꯣꯏ ꯅꯦꯅꯦ ꯑꯃ ꯀꯣꯏꯕ ꯆꯠꯂꯤꯕꯀꯣ, ꯃꯥꯅ ꯚꯤꯗꯤꯑꯣꯁꯦ ꯄꯤꯛ-ꯑꯞ ꯇꯧꯔꯛꯄꯅꯤ꯫ ꯑꯗꯣ ꯀꯌꯥꯝ ꯐꯖꯩ ꯍꯥꯏꯕꯗꯣ ꯌꯦꯡꯉꯨ ꯃꯅꯨꯡꯗ꯫ ꯑꯗꯣ ꯑꯩꯈꯣꯏꯒꯤ ꯅꯦꯅꯦꯅ ꯍꯣꯇꯦꯜ ꯃꯅꯨꯡꯕꯨꯗꯤ ꯀꯥꯞꯄꯛꯇꯔꯦ, ꯃꯄꯥꯟꯗꯅꯤ ꯀꯥꯞꯄꯛꯏꯁꯦ꯫ ꯑꯗꯣ ꯌꯥꯝ ꯐꯖꯕꯅꯤ ꯂꯝꯕꯤꯁꯦ, ꯌꯦꯡꯉꯨ ꯃꯌꯥꯝ꯫ ꯑꯩꯈꯣꯏꯗꯤ ꯆꯠꯄꯗꯣ ꯐꯪꯗ꯭ꯔꯕꯅꯤꯅ ꯅꯦꯅꯦꯅ ꯚꯤꯗꯤꯑꯣ ꯑꯣꯏꯅ ꯀꯥꯞꯄꯒ ꯊꯥꯖꯤꯜꯂꯦ꯫ ꯑꯗꯣ ꯀꯌꯥꯝ ꯍꯥꯏꯗꯤ ꯃꯐꯝꯁꯦꯀꯣ, ꯃꯣꯏ ꯃꯃꯥꯅꯦ ꯃꯆꯥ ꯇꯧꯔꯒꯀꯣ, ꯑꯩꯈꯣꯏ ꯃꯥꯃꯣꯒ ꯇꯧꯔꯒ ꯆꯠꯄꯅꯤ꯫ ꯑꯗꯣ ꯃꯅꯨꯡꯗ ꯑꯩꯈꯣꯏꯒꯤ ꯒꯥꯔꯗꯦꯟ ꯑꯣꯏꯅ ꯆꯥꯎꯅ ꯂꯩ꯫ ꯃꯥ ꯐꯖꯅ ꯀꯥꯞꯄꯛꯇ꯭ꯔꯦꯕ, ꯃꯇꯦꯛ ꯃꯇꯦꯛ ꯂꯧꯔꯒ ꯀꯥꯞꯄꯛꯄꯅꯤ꯫ ꯑꯗꯣ ꯁꯨꯝ ꯑꯩ ꯚꯤꯗꯤꯑꯣꯁꯦ ꯃꯌꯥꯝꯅ ꯌꯦꯡꯖꯅꯕ ꯍꯥꯏꯅ ꯑꯩ ꯚꯤꯗꯤꯑꯣꯁꯦ ꯍꯥꯏꯗꯤ ꯁꯦꯝꯖꯔꯛꯄꯅꯦꯕꯀꯣ꯫ ꯃꯅꯨꯡꯗ ꯌꯦꯡꯉꯨ꯫ ꯑꯗꯣ ꯍꯨꯏ ꯑꯃꯁꯨ ꯆꯠꯈ꯭ꯔꯦ꯫ ꯑꯗꯣ ꯑꯩꯒꯤ ꯂꯩ ꯊꯥꯔꯤꯕ ꯈꯣꯠꯂꯤꯕ ꯃꯅꯨꯡ ꯌꯥꯝ ꯐꯖꯩꯌꯦꯕ, ꯐꯖꯕꯗꯣ ꯃꯥ ꯃꯇꯦꯛ ꯈꯛꯇꯪ ꯑꯣꯏꯅ ꯇꯧꯔꯦ꯫ ꯑꯗꯣ ꯁꯤ ꯃꯣꯏ ꯍꯣꯇꯦꯜꯅꯦꯕ ꯁꯤꯁꯦꯀꯣ꯫ ꯑꯩꯈꯣꯏꯒꯤ ꯑꯁꯥꯝ ꯇꯥꯏꯞꯀꯤ ꯌꯨꯝꯗ ꯁꯥꯔꯒ ꯇꯥꯏꯞꯇ ꯑꯗꯨꯃꯥꯏꯅ ꯂꯩꯕꯅꯤ꯫ ꯑꯗꯒꯤ ꯑꯩꯈꯣꯏꯒꯤ ꯉꯥ ꯌꯣꯛꯅꯕ ꯄꯨꯈ꯭ꯔꯤ ꯑꯃꯁꯨ ꯂꯩ ꯃꯅꯨꯡꯗ꯫ ꯑꯗꯣ ꯃꯥ ꯈꯤꯇꯪ ꯀꯥꯞꯄꯗꯣ ꯀꯩꯅꯣ ꯇꯧꯗ꯭ꯔꯦ, ꯑꯩꯈꯣꯏꯒꯤ ꯁꯃꯨꯗ꯭ꯔ ꯑꯗꯨꯃꯥꯏꯅ ꯇꯧꯋꯦꯕꯀꯣ꯫ ꯑꯗꯒꯤ ꯐꯣꯜ ꯃꯨꯜꯒꯤ ꯃꯇꯥꯡꯗꯅꯀꯣ, ꯑꯩꯈꯣꯏꯒꯤ ꯐ꯭ꯔꯨꯠꯀꯤ ꯃꯇꯥꯡꯗꯅ ꯐ꯭ꯔꯨꯠꯁꯦ ꯃꯈꯜ ꯃꯈꯜꯒꯤ ꯐ꯭ꯔꯨꯠ ꯌꯣꯜꯂꯦꯕ꯫ ꯌꯦꯡꯉꯨ, ꯐ꯭ꯔꯨꯠꯁꯦ ꯐꯖꯗ꯭ꯔꯥ ꯌꯦꯡꯉꯨ꯫ ꯑꯗꯣ ꯌꯥꯝꯁꯨ ꯇꯥꯡꯉꯤ ꯍꯥꯏ꯫ ꯑꯗꯣ ꯑꯩꯒꯤ ꯚꯤꯗꯤꯑꯣꯁꯦ ꯂꯣꯏꯗ꯭ꯔꯤ ꯌꯦꯡꯍꯟꯕꯗꯣ꯫ ꯑꯁꯥꯝ ꯇꯥꯏꯞꯀꯤ ꯌꯨꯝ ꯉꯥꯛꯇꯅꯦꯕꯀꯣ, ꯑꯩꯈꯣꯏꯒꯤ ꯃꯆꯥ ꯃꯆꯥ ꯒꯣꯋꯥꯗ ꯂꯩꯔꯤꯁꯦꯀꯣ꯫ ꯑꯗꯣ ꯇꯥꯡꯁꯨ ꯌꯥꯝ ꯇꯥꯡꯉꯦꯅ ꯍꯥꯏ꯫ ꯄꯣꯠꯁꯦ ꯍꯣꯡꯒꯗ꯭ꯔꯥ ꯍꯥꯏꯅ ꯈꯜꯂꯤ꯫ ꯌꯨꯕꯤꯒꯁꯦ ꯌꯥꯝ ꯃꯔꯥꯡ ꯀꯥꯏꯌꯦꯅ ꯈꯜꯂꯤ꯫ ꯌꯨꯕꯤꯒꯁꯦ ꯍꯣꯡꯕ꯭ꯔꯥ ꯍꯥꯏꯅ ꯈꯜꯂꯤ꯫ ꯌꯨꯕꯤꯁꯦ ꯑꯃꯐꯥꯎ ꯍꯣꯡꯗꯦ, ꯌꯥꯝ ꯇꯥꯡꯉꯦ꯫ ꯍꯥꯏꯗꯤ ꯀꯩꯅꯣ, ꯄꯨꯡꯗꯣꯟ ꯑꯃꯗ ꯂꯨꯄꯥ 30ꯒ ꯇꯥꯏ ꯍꯥꯏꯌꯦꯕꯀꯣ꯫ ꯌꯨꯕꯤ ꯑꯃꯗ ꯂꯨꯄꯥ 70, 100ꯃꯨꯛ ꯇꯥꯏ ꯗꯥꯕꯇꯣꯀꯣ꯫ ꯑꯗꯨ ꯌꯥꯝ ꯇꯥꯡꯉꯤꯅ ꯍꯥꯏꯌꯦꯕ꯫ ꯏꯁ, ꯄꯣꯠ ꯆꯩ ꯌꯥꯝ ꯇꯥꯡꯉꯤ, ꯍꯣꯡ ꯃꯥꯟꯅꯩ ꯈꯜꯂꯤꯅꯤꯅꯦ, ꯄꯣꯠ ꯆꯩꯗꯤ ꯈꯨꯇꯥꯡ ꯑꯃꯅꯤ ꯍꯥꯏꯌꯦꯕ꯫ ꯑꯗꯣ ꯄꯣꯠ ꯆꯩꯗꯤ ꯌꯥꯝ ꯇꯥꯡꯉꯦꯅ ꯍꯥꯏꯌꯦꯕꯀꯣ꯫ ꯑꯗꯣ ꯄꯣꯠ ꯍꯥꯏꯗꯤ ꯂꯩꯅꯤꯡꯕ ꯃꯌꯥꯝ ꯑꯃ ꯂꯩꯔꯒꯁꯨ ꯃꯥ ꯂꯩꯕ ꯉꯝꯗ꯭ꯔꯦꯅ ꯍꯥꯏꯔꯛꯑꯦꯕ ꯑꯗꯨꯃꯥꯏꯅ꯫ ꯑꯗꯣ ꯐꯗꯤ ꯐꯖꯩ ꯌꯥꯝꯅ, ꯐꯗꯤ ꯐꯖꯩ ꯌꯥꯝꯅ, ꯀꯣꯏꯅꯤꯡꯉꯤ꯫ ꯑꯗꯨꯅ ꯌꯦꯡꯉꯨ, ꯄꯨꯈ꯭ꯔꯤꯁꯦ ꯌꯦꯡꯉꯨ, ꯄꯨꯈ꯭ꯔꯤ ꯍꯥꯏꯗꯤꯀꯣ, ꯉꯥ ꯌꯣꯛꯅꯕ ꯄꯨꯈ꯭ꯔꯤꯅꯦꯕꯀꯣ ꯃꯣꯏꯁꯦ꯫ ꯁꯃꯨꯗ꯭ꯔ ꯅꯠꯇꯦꯕ, ꯑꯩꯈꯣꯏꯒꯤ ꯇꯂꯥꯞꯀꯤ ꯇꯥꯏꯞꯇꯨꯗ ꯉꯥ ꯊꯥꯗꯅ ꯈꯣꯠꯇꯅ ꯃꯌꯥꯝ ꯂꯥꯛꯑꯒ ꯍꯥꯏꯗꯤ ꯌꯦꯡꯅꯕ ꯀꯣꯏꯅꯕꯀꯣ ꯑꯗꯨꯒꯨꯝꯕꯅꯦꯕ꯫ ꯐꯖꯅ ꯌꯦꯡꯉꯨ ꯃꯌꯥꯝꯁꯦ꯫ ꯅꯨꯡꯗꯥꯡ ꯑꯣꯏꯔꯕꯅꯤꯀꯣ, ꯂꯥꯏꯠ ꯍꯨꯏ ꯑꯃꯁꯨ ꯆꯠꯂꯤ꯫ ꯍꯥꯏꯗꯤ ꯅꯨꯡꯗꯥꯡꯕꯨꯗꯤ ꯑꯣꯏꯗ꯭ꯔꯤ, ꯅꯣꯡꯉꯥꯜꯂꯝꯗꯥꯏ, ꯅꯣꯡꯉꯥꯜꯂꯛꯄ ꯑꯗꯨꯃꯥꯏꯅ ꯊꯥꯒꯤ ꯃꯃꯤꯅꯦꯕ ꯇꯥꯔꯤꯁꯦꯀꯣ꯫ ꯏꯁꯤꯡꯁꯤꯒ ꯌꯦꯡꯉꯨ, ꯐꯖꯗ꯭ꯔꯥ ꯌꯦꯡꯉꯨ꯫ ꯑꯩꯈꯣꯏ ꯁꯃꯨꯗ꯭ꯔꯗꯤ ꯅꯠꯇꯦꯀꯣ, ꯁꯨꯝ ꯃꯌꯥꯝ ꯂꯥꯛꯑꯒ ꯌꯦꯡꯅꯕ ꯈꯣꯠꯅꯕ ꯉꯥꯁꯨ꯫ ꯑꯗꯣ ꯑꯩꯈꯣꯏꯗꯤ ꯆꯠꯄꯗꯣ ꯌꯦꯡꯕꯗꯣ ꯐꯪꯗ꯭ꯔꯦ꯫ ꯑꯩꯈꯣꯏꯁꯨ ꯁꯨꯝ ꯌꯦꯡꯕꯒꯤ ꯃꯇꯝ ꯂꯥꯛꯀꯅꯤ, ꯁꯨꯝ ꯚꯤꯗꯤꯑꯣꯗ ꯑꯣꯏꯅ ꯌꯦꯡꯃꯤꯟꯅꯔꯁꯤ ꯃꯌꯥꯝꯁꯨꯀꯣ꯫ ꯑꯗꯣ ꯃꯌꯥꯝ ꯃꯐꯝꯁꯦ ꯌꯥꯝ ꯐꯖꯩ ꯅꯠꯇ꯭ꯔꯥ? ꯑꯗꯣ ꯑꯩꯈꯣꯏꯒꯤ ꯃꯣꯏ ꯒꯣꯋꯥꯒꯤ ꯀꯩꯅꯣꯁꯤꯗꯤ, ꯌꯨꯝꯁꯥ ꯀꯩꯁꯥꯁꯤꯗꯤ ꯑꯩꯈꯣꯏꯒꯤ ꯑꯁꯥꯝ ꯇꯥꯏꯞꯀꯤ ꯅꯣꯔꯃꯦꯜ ꯑꯗꯨꯃꯥꯏꯅ ꯁꯥꯏꯌꯦꯕꯀꯣ꯫ ꯐꯣꯔꯦꯟꯅꯔ ꯃꯤꯗꯤ ꯌꯥꯝꯅ ꯂꯩ꯫ ꯐꯣꯔꯦꯟꯅꯔ ꯃꯤꯁꯦ ꯑꯩꯈꯣꯏ ꯏꯟꯗꯤꯌꯥꯒꯤ ꯃꯤꯁꯨ ꯌꯥꯝ ꯂꯩ꯫ ꯐꯣꯔꯦꯟꯅꯔ ꯃꯤꯅ ꯁꯥꯎꯠ ꯒꯣꯋꯥ ꯍꯥꯏꯅ ꯑꯃ ꯂꯩꯌꯦꯕꯀꯣ, ꯑꯗꯒꯤ ꯑꯃꯅ ꯒꯣꯋꯥ ꯍꯥꯏꯅ ꯂꯩꯌꯦꯕꯀꯣ꯫ ꯍꯥꯏꯗꯤ ꯑꯅꯤꯁꯦ ꯌꯥꯝꯅ ꯀꯩꯅꯣ ꯇꯧꯕ ꯅꯠꯇꯦꯕ, ꯈꯦꯠꯅꯕ ꯅꯠꯇꯦꯕ꯫ ꯁꯥꯎꯠ ꯒꯣꯋꯥꯗꯅ ꯑꯩꯈꯣꯏꯒꯤ ꯀꯩꯅꯣ, ꯑꯩꯈꯣꯏꯒꯤ ꯀꯩꯅꯣ ꯀꯥꯡꯕꯨ ꯌꯥꯝ ꯂꯩꯌꯦꯅ ꯍꯥꯏꯕ, ꯏꯟꯗꯤꯌꯥꯟ ꯀꯥꯡꯕꯨꯅ꯫